ꯁꯦꯠꯂꯒ ꯃꯃꯥꯡ ꯑꯣꯟꯊꯣꯛꯈꯤꯕ꯫ ꯃꯤꯑꯣꯏꯕ ꯑꯩꯈꯣꯏꯅ ꯈꯣꯡꯒ꯭ꯔꯥꯎ ꯑꯃꯨꯕ ꯉꯥꯛ ꯁꯦꯠꯂꯒ꯫ ꯍꯥ? ꯀꯩꯅꯣꯝꯇ ꯄꯥꯡꯊꯣꯛꯆꯒꯦ ꯁꯨꯝ ꯍꯥꯏ ꯃꯃꯥ ꯃꯄꯥꯅ ꯂꯥꯡꯖꯔꯤꯕꯁꯤꯗ ꯑꯣꯙꯤꯕꯥꯁ ꯍꯥꯏꯕꯗꯤ ꯀꯔꯤꯅꯣ? ꯁꯨꯛꯂꯥ ꯄꯩꯀꯤ ꯀ꯭ꯔꯤꯁꯅ ꯅꯤꯙꯪ ꯄ꯭ꯔꯅ ꯀ꯭ꯔꯤꯁꯅ ꯀꯔꯨꯅꯥ ꯁꯤꯟꯙꯨ ꯗꯤꯅꯕꯟꯙꯨ ꯖꯒꯗꯥ ꯑꯝꯕꯦ ꯁꯤꯕ ꯅꯥꯒꯦꯟꯗ꯭ꯔ ꯔꯥꯖ ꯅꯟꯗꯤꯅꯤ ꯁꯣꯌꯥꯒꯤꯔꯤ꯫ ꯑꯥꯁꯤꯔꯕꯥꯗ ꯄꯤꯅꯕꯤꯌꯨ꯫ ꯃꯃꯥ ꯃꯄꯥꯅ ꯍꯥꯏꯕ ꯏꯟꯕ ꯏꯆꯥꯁꯤ ꯂꯤꯔꯤ ꯈꯣꯏꯔꯤꯕ ꯅꯨꯡꯁꯤ ꯆꯥꯟꯅꯅ ꯏꯆꯥꯒꯤ ꯃꯔꯤꯗ ꯃꯃꯥ ꯃꯄꯥ ꯑꯣꯏꯕ ꯑꯩꯈꯣꯏꯁꯨ ꯂꯟ ꯊꯨꯝ ꯆꯥꯎꯈꯠꯄ ꯅꯨꯡꯉꯥꯏꯕ ꯌꯥꯏꯐꯕ ꯑꯣꯏꯍꯟꯕꯤꯌꯨ ꯍꯥꯏꯗꯅ ꯁꯤꯗꯥꯔꯊꯥꯅꯪ ꯄ꯭ꯔꯅꯌꯇꯃꯥꯗꯤ ꯁꯨꯗꯅꯥꯌ ꯄ꯭ꯔꯅꯌꯇꯃꯥꯗꯤ ꯁꯨꯈ ꯁꯥꯟꯇꯤ꯫ ꯃꯊꯪ꯫ ꯁꯨꯕꯅꯥꯌꯀ꯫ ꯗꯦꯕꯝ ꯄ꯭ꯔꯅꯌꯇꯃꯥꯗꯤ ꯁꯨꯈ ꯁꯥꯟꯇꯤ ꯄ꯭ꯔꯕ ꯀ꯭ꯔꯤꯁꯅ ꯆꯩꯇꯩꯅ ꯇꯪ ꯁꯔꯕꯅ ꯁꯨꯆꯤ꯫ ꯑꯣꯡ ꯕꯤꯁꯅꯨ ꯁꯪꯀꯜꯄꯥꯌ ꯅꯃꯍ꯫ ꯑꯣꯡ ꯕꯤꯁꯅꯨ ꯇꯠꯁꯗ꯭ꯌꯣ ꯖꯩꯊꯃꯥꯁꯦ ꯁꯨꯛꯂꯥ ꯄꯩꯈꯦ꯫ ꯑꯣꯡ ꯇꯇꯤꯅꯥꯌꯣ ꯑꯣꯡ ꯑꯦꯡ ꯄ꯭ꯔꯚꯩ ꯆꯋꯥꯌ ꯅꯃꯒ꯭ꯔꯥꯏ ꯁ꯭ꯋꯥꯍꯥ꯫ ꯑꯣꯡ ꯗꯈꯤꯅꯥ ꯗꯤꯛꯁꯤ ꯄꯥꯃꯤ ꯅꯃꯒ꯭ꯔꯥꯏ ꯁ꯭ꯋꯥꯍꯥ꯫ ꯑꯣꯡ ꯄꯁꯨꯄꯇꯤ ꯗꯤꯛꯁꯤ ꯄꯥꯃꯤ ꯅꯃꯒ꯭ꯔꯥꯏ ꯁ꯭ꯋꯥꯍꯥ꯫ ꯎꯠꯇꯔ ꯁꯥꯡ ꯗꯤꯛꯁꯤ ꯄꯥꯃꯤ ꯅꯃꯒ꯭ꯔꯥꯏ ꯁ꯭ꯋꯥꯍꯥ꯫ ꯑꯣꯡ ꯑꯖꯣꯗꯔꯥ ꯗꯤꯛꯁꯤ ꯄꯥꯃꯤ ꯅꯃꯒ꯭ꯔꯥꯏ ꯁ꯭ꯋꯥꯍꯥ꯫ ꯆꯩꯁꯨꯁꯤ ꯃꯊꯛꯇ ꯉꯁꯥꯏ ꯄꯥꯡꯒꯣꯡꯗꯣ ꯍꯥꯞꯇꯣꯏꯔꯥ? ꯍꯥꯞꯇꯣꯏꯅꯦ꯫ ꯑꯣ, ꯑꯍꯨꯝꯂꯛ ꯍꯥꯞꯄꯣ꯫ ꯌꯥꯍꯥ ꯒꯆ ꯒꯆ ꯌꯥꯍꯥ ꯇꯤꯁꯇꯤ ꯇꯤꯁꯇꯤ꯫ ꯄꯟꯆꯗꯦꯕꯇꯥ ꯌꯥꯍꯥ ꯒꯆ ꯒꯆ ꯌꯥꯍꯥ ꯇꯤꯁꯇꯤ꯫ ꯑꯍꯨꯝꯂꯛ ꯍꯥꯞꯄꯣ꯫ ꯃꯊꯪ ꯃꯊꯪ꯫ ꯑꯩꯈꯣꯏ ꯑꯃꯨꯛ ꯂꯥꯛꯑꯣ꯫ ꯁꯤꯟꯗꯨꯔꯗꯨ ꯈꯔ ꯑꯃꯨꯛ ꯅꯝꯁꯤꯜꯂꯨ꯫ ꯅꯝꯕ꯫ ꯅꯝꯃꯦ꯫ ꯁꯣꯝ ꯃꯊꯪ ꯃꯊꯪ ꯅꯝꯃꯛꯀꯗꯧꯅꯤ꯫ ꯆꯨꯔꯥꯃꯅꯤ ꯅꯤꯙꯤ ꯌꯧꯅ ꯄ꯭ꯔꯕꯦꯁ ꯀꯔꯤ ꯁꯥꯔ ꯎꯄꯅꯌꯟ ꯁꯔꯕꯂꯣꯀ ꯄ꯭ꯔꯅꯇꯃꯥꯗꯦ ꯌꯥꯍꯥ ꯒꯆ ꯒꯆ ꯌꯥꯍꯥ ꯇꯤꯁꯇꯤ ꯇꯤꯁꯇꯤ꯫ ꯑꯍꯨꯝ ꯂꯥꯛꯄ ꯃꯗꯨ ꯁꯣꯝ ꯑꯃꯨꯛ ꯂꯥꯛꯑꯣꯀꯣ꯫ ꯌꯥꯝ ꯍꯦꯟꯅ ꯍꯥꯞꯄꯅꯨ, ꯁꯣꯝꯗ ꯌꯥꯝ ꯋꯥꯠꯂꯤꯀꯣ꯫ ꯍꯣꯔꯦꯟ ꯑꯃꯨꯛ ꯂꯩ꯫ ꯑꯣꯝ ꯁꯨꯆꯥꯌꯣ ꯅꯃꯍ꯫ ꯗꯤꯕ ꯀꯥꯔꯤꯗ ꯄ꯭ꯔꯅꯌ꯫ ꯍꯥꯞꯆꯜꯂꯣ, ꯏꯁꯤꯡ ꯑꯍꯨꯝ ꯍꯥꯞꯆꯜꯂꯣ꯫ ꯏꯁꯤꯡꯗꯣ ꯋꯥꯠꯂꯗꯤ꯫ ꯁꯥꯟꯇꯤ ꯁꯗꯥꯅꯪ ꯄꯌꯜ ꯗꯦꯕꯅ ꯚꯛꯇꯤ ꯄ꯭ꯔꯁꯥꯂ ꯄ꯭ꯔꯦꯟꯗꯤꯀ ꯄꯨꯟꯗ꯭ꯔꯤꯀꯥꯇꯪ ꯁꯔꯕꯅ ꯇꯨꯋꯥꯔꯕꯨ ꯖꯨꯗ ꯖꯒꯗꯥ ꯑꯝꯕꯤ ꯒꯟꯙ ꯄꯨꯁꯄꯅꯥꯊꯪ ꯄ꯭ꯔꯅꯅꯥ ꯗꯦꯕꯪ ꯄ꯭ꯔꯅꯇꯃꯥꯗꯦ꯫ ꯑꯣꯡ ꯆꯄꯂꯦ ꯆꯀꯨꯔꯅ ꯌꯥꯔꯕ? ꯁꯦꯕ꯫ ꯑꯗꯒꯤ ꯐꯧꯗꯥꯝꯒꯤ ꯃꯃꯥꯡꯗꯣ, ꯑꯗ ꯇ꯭ꯔꯤꯀꯣꯜ ꯑꯃ ꯂꯩꯕꯥꯛꯇ, ꯂꯩꯕꯥꯛꯇ꯫ ꯁꯤꯗ꯫ ꯌꯦꯕ꯫ ꯇ꯭ꯔꯥꯏꯡꯒꯜ ꯁꯦꯝ ꯌꯦꯕ꯫ ꯃꯥꯏ ꯐꯥꯠꯇꯣꯛꯇꯨ꯫ ꯑꯗꯨꯝ ꯁꯥꯔꯤꯅꯣ ꯁꯣꯝꯗ ꯍꯥꯏꯔ ꯃꯇꯝꯗ, ꯃꯤꯑꯣꯏꯕ ꯑꯩꯈꯣꯏꯅ ꯁꯣꯁꯇꯤ ꯗꯦꯕꯤ ꯍꯥꯏꯅ ꯁꯣꯟꯈꯤꯕ꯫ ꯅꯟꯗꯕꯥꯁꯪ ꯄ꯭ꯔꯅ ꯄ꯭ꯔꯥꯞꯇ ꯗꯤꯅꯦꯅꯪ ꯄ꯭ꯔꯅ ꯕꯤꯁꯅ ꯕꯤꯁꯇ ꯑꯣꯗꯤꯕꯥꯁꯃꯤꯗꯪ ꯄ꯭ꯔꯅ ꯇꯨꯄꯥꯗꯦ ꯍꯥꯏꯕꯗꯤ ꯑꯣꯗꯤꯕꯥꯁ ꯇꯧꯈ꯭ꯔꯕꯒꯤ ꯇꯨꯡꯗ ꯄꯤꯕꯤꯌꯨ ꯍꯥꯏꯕꯅꯤ꯫ ꯑꯗꯒꯤ ꯙꯨꯞ ꯊꯥꯡꯃꯩ ꯃꯈꯣꯡꯗ ꯏꯁꯤꯡ ꯈꯔ ꯊꯥꯗꯧ꯫ ꯍꯧꯖꯤꯛ ꯉꯁꯥꯏ ꯅꯪꯒꯤ ꯁꯤꯡꯅꯥꯡ ꯃꯅꯥꯗꯨꯅ ꯑꯣꯝ ꯙꯨꯞꯄꯥꯏ ꯅꯃ, ꯑꯣꯝ ꯗꯤꯞꯄꯥꯏ ꯅꯃꯍ꯫ ꯁꯤꯟꯗꯨꯔꯁꯨ ꯄꯥꯏꯔꯣ, ꯃꯊꯛꯇ ꯍꯥꯞꯄꯨꯔꯣ꯫ ꯄꯥꯏꯔꯣ꯫ ꯃꯈꯥꯔꯣꯝꯒꯤꯗ ꯆꯨꯕꯤꯕ ꯇꯥꯔꯦ꯫ ꯀꯩꯅꯣꯒꯤꯁꯦ? ꯎꯔꯣꯟꯒꯤꯁꯦ, ꯑꯧ꯫ ꯐꯅꯤ꯫ ꯔꯥꯖꯀꯨꯃꯥꯔꯒꯤ ꯃꯄꯨ ꯏꯕꯨꯡꯉꯣ ꯑꯍꯜ ꯑꯍꯨꯝꯕꯨ ꯃꯈꯥ ꯃꯥꯏꯀꯩ ꯑꯁꯤꯗꯤ ꯀꯅꯥꯒꯤ ꯃꯥꯏꯀꯩꯅꯣ? ꯖꯣꯃꯔꯥꯖ ꯃꯍꯥꯛꯀꯤ ꯃꯥꯏꯀꯩꯅꯤꯗꯣ꯫ ꯍꯧꯖꯤꯛ ꯂꯨꯒꯨꯟ ꯊꯥꯡ ꯑꯃꯇꯪ ꯂꯤꯈꯠꯆꯔꯤꯕꯁꯤꯗ ꯍꯧꯕꯗꯒꯤꯅ ꯂꯣꯏꯕ ꯐꯥꯎꯕ ꯌꯥꯎ꯫ ꯃꯊꯪ ꯃꯊꯪ ꯑꯣꯏꯅ ꯄꯥꯏꯒꯗꯧꯕ, ꯑꯗꯨꯒ ꯏꯁꯤꯡ ꯃꯊꯪ ꯃꯊꯪ꯫ ꯃꯊꯪ ꯃꯊꯪ ꯄꯥꯏꯌꯨ꯫ ꯑꯃꯃꯝꯗ ꯇꯧꯔꯣ꯫ ꯉꯁꯥꯏ ꯍꯥꯞꯐꯝꯗꯨꯗ꯫ ꯁꯦ, ꯂꯥꯏꯑꯣꯏꯈ꯭ꯔꯕ ꯑꯍꯜ ꯑꯍꯨꯝꯕꯨ ꯋꯥꯈꯜꯅ ꯏꯔꯨ ꯃꯥꯏꯊꯖꯔꯤ꯫ ꯁꯥꯟꯇꯤ ꯄꯕꯤꯇ꯭ꯔ ꯕꯤꯁꯅ ꯑꯃꯨꯛ ꯂꯧꯕꯤꯗꯨꯅ ꯃꯪꯒꯣꯜ ꯑꯁꯇꯨ ꯃꯪꯒꯣꯜ ꯑꯃ ꯄꯤꯕꯤꯗꯅ, ꯑꯗꯒꯤ ꯑꯊꯦꯟ ꯄꯣꯠꯁꯤꯡ ꯏꯁꯤꯡꯗ ꯊꯥꯗꯔꯕ꯫ ꯑꯩꯈꯣꯏꯁꯦ ꯄꯊꯥꯡ ꯄꯨꯊꯥꯡ ꯍꯥꯏꯗꯅ ꯆꯠꯅꯔꯤꯕ ꯑꯁꯤꯒꯤ ꯃꯇꯨꯡ ꯏꯟꯅ ꯏꯕꯨꯡꯉꯣ, ꯉꯁꯤ ꯅꯨꯃꯤꯠꯇꯒꯤ ꯄꯊꯥꯡ ꯄꯨꯊꯥꯡ ꯄꯨꯝꯅꯃꯛꯁꯨ ꯑꯗꯨꯕꯨ ꯑꯣꯝ ꯕꯤꯁꯅꯨ ꯅꯥꯊꯪ ꯄ꯭ꯔꯅ ꯑꯣꯝ ꯕꯤꯁꯅꯨ ꯁꯪꯀꯜꯄꯥꯏ ꯅꯃꯍ ꯑꯣꯝ ꯕꯤꯁꯅꯨ ꯇꯠꯁꯟꯀ꯭ꯌꯣ꯫ ꯕꯤꯖꯦꯇꯥꯒꯤ ꯃꯄꯥꯗꯤ ꯏꯕꯣꯍꯟꯕꯤ꯫ ꯑꯗꯒꯤ ꯑꯃꯗꯤ ꯏꯕꯣꯍꯟꯕꯤꯗꯪ ꯈꯪꯉꯕ ꯅꯠꯇ꯭ꯔꯥ? ꯏꯕꯣꯍꯟꯕꯤ ꯁꯔꯕꯅꯤ ꯑꯇꯣꯋꯥꯅ ꯑꯀꯥꯏ ꯑꯇꯣꯏ ꯌꯥꯎꯗꯕ ꯑꯐꯕ ꯅꯨꯡꯉꯥꯏꯕ ꯄꯨꯟꯁꯤ ꯅꯨꯡꯁꯥꯡꯕ ꯅꯥꯗꯕ ꯁꯛꯈ꯭ꯔꯕ ꯏꯆꯥꯒꯤꯗꯣ ꯇꯧꯖꯔꯨꯕꯗ ꯂꯥꯏꯑꯣꯏꯈ꯭ꯔꯕ ꯑꯍꯜꯁꯤꯡ ꯑꯗꯨ ꯃꯐꯝꯗ ꯀꯣꯇꯤ ꯄ꯭ꯔꯅꯥꯝ ꯀꯠꯆꯔꯤ꯫ ꯌꯥꯔꯦ, ꯃꯃꯥ ꯑꯃꯨꯛ ꯆꯪꯈ꯭ꯔꯣ, ꯃꯄꯥ ꯑꯃꯨꯛ ꯂꯥꯛꯑꯣ ꯁꯣꯝꯗ꯫ ꯁꯤ ꯄꯨꯔꯛꯑꯒꯦ꯫ ꯂꯣꯏ ꯄꯨꯕꯤꯔꯛꯑꯣ꯫ ꯁꯤ ꯍꯧꯖꯤꯛꯇꯤ ꯃꯩꯅꯪꯁꯨ ꯏꯗꯪ ꯖꯂꯪ ꯃꯐꯝ ꯑꯁꯤꯗ ꯂꯩꯌꯨ꯫ ꯑꯁꯨꯝꯅ ꯀꯕꯣꯛꯀꯤ ꯅꯤꯡꯊꯤ ꯇꯨꯔꯦꯜ ꯈꯣꯡꯕꯥꯟꯗ ꯍꯧꯖꯤꯛ ꯐꯥꯎꯕ ꯃꯩꯅꯪꯅ ꯆꯥꯊꯨ ꯂꯩ꯫ ꯃꯗꯨꯅ ꯉꯁꯤ ꯅꯨꯃꯤꯠ ꯑꯁꯤꯗ ꯎꯄꯅꯌꯣꯟꯒꯤꯗꯃꯛꯇ ꯃꯩ ꯑꯝꯇꯪ ꯂꯤꯡꯈꯠꯆꯔꯤꯕꯁꯤꯗ ꯃꯩꯅꯪꯕꯨ ꯁꯂꯥꯅ ꯑꯥꯖꯨꯇ ꯕꯤꯗꯪ ꯄ꯭ꯔꯅ ꯁꯥꯟꯇꯤ ꯔꯁꯃꯥꯗꯦꯡ ꯁꯔꯕ ꯂꯣꯀꯪ ꯄ꯭ꯔꯅ ꯑꯣꯝ ꯁꯥꯟꯇꯤ, ꯑꯣꯝ ꯁꯥꯟꯇꯤ ꯇꯊꯥꯃꯤꯗꯪ꯫ One, two, three, three. One, two. Zero. Zero. One, two. ꯑꯗꯨꯅ ꯇꯧꯔꯣꯏꯗ꯭ꯔꯣ? ꯍꯥ? ꯗꯥ. ꯄꯨꯗ꯭ꯔꯀꯥꯟꯗ ꯇꯧꯕꯖꯥꯠꯂꯣ? ꯁꯤꯗꯤ ꯏꯁꯥꯅ ꯊꯕꯛ ꯌꯥꯝ ꯇꯧꯗꯧꯕ ꯂꯩ, ꯍꯥ? ꯑꯁ, ꯍꯔꯦ ꯀ꯭ꯔꯤꯁꯅ, ꯍꯔꯦ ꯀ꯭ꯔꯤꯁꯅ꯫ ꯐꯔꯦ, ꯐꯔꯦ꯫ ꯚꯥꯏ, ꯑꯗꯣ ꯈꯔ ꯏꯆꯦ ꯇꯧꯍꯩ꯫ ꯌꯣꯡꯗꯣꯔꯣ, ꯃꯄꯨ ꯌꯣꯡꯗꯣꯔꯣ? ꯀꯨꯃꯥꯔꯤ ꯑꯍꯨꯝꯗ ꯂꯥꯛꯏꯗꯣ꯫ ꯇꯛ ꯇꯛ ꯇꯧꯔꯒ꯫ ꯌꯦꯡꯉꯣ, ꯁꯤꯗ ꯌꯦꯡꯉꯣ, ꯁꯤꯗ ꯌꯦꯡꯉꯣ꯫ ꯉꯥꯏꯈꯣ, ꯉꯥꯏꯈꯣ, ꯉꯥꯏꯈꯣ꯫ ꯌꯥꯔꯦ, ꯑꯃꯨꯛ ꯊꯝꯃꯣ꯫ ꯁꯤ ꯊꯝꯐꯝꯗꯨꯗ ꯑꯃꯨꯛ꯫ ꯅꯪ ꯊꯝꯐꯝꯗꯨ ꯊꯝꯃꯣ꯫ ꯅꯪ ꯑꯃꯨꯛ ꯄꯥꯏꯔꯣ꯫ ꯍꯟꯇꯣꯔꯛꯎ, ꯅꯪ ꯑꯃꯨꯛ ꯍꯟꯇꯣꯔꯛꯎ꯫ ꯁꯤ ꯐꯤꯗꯨ ꯇꯥꯁꯜꯂꯣ, ꯄꯥꯏꯌꯨ ꯃꯊꯛꯇ, ꯃꯊꯛꯇ꯫ ꯑꯗꯨꯗ ꯇꯧꯔꯣ꯫ ꯌꯥꯔꯦ, ꯌꯥꯔꯦ, ꯑꯁ꯭ꯋꯥꯏꯗ ꯂꯩꯔꯣ꯫ ꯂꯩꯔꯣ, ꯑꯗꯩꯗꯤ꯫ ꯍꯣꯔꯦꯟ ꯀꯣꯟꯅ ꯍꯩꯔꯒꯅꯦ, ꯗꯣꯈꯅꯥꯒ ꯇꯧꯗꯣꯏꯅꯤꯀꯣ꯫ ꯀꯣ꯫ ꯑꯗꯣ ꯐꯖꯅꯒ ꯐꯖꯅꯒꯗꯤ ꯍꯥꯞꯄꯤ ꯖꯥꯠꯂ ꯈꯪꯗꯦ꯫ ꯑꯩꯁꯦ ꯀꯩꯅꯣꯗꯀꯣ, ꯃꯔꯝ ꯑꯣꯏ, ꯃꯔꯝ ꯑꯣꯏ꯫ ꯑꯩꯈꯣꯏꯒꯤ ꯕꯥꯕꯨ ꯍꯥꯏꯔꯒꯀꯣ, ꯑꯩꯗ ꯆꯠꯂꯦꯕꯀꯣ꯫ ꯁꯥꯟꯇꯤ ꯇꯦꯡꯀꯣꯠ ꯄꯨꯔꯦ꯫ ꯃꯥꯅꯦ ꯍꯥꯏꯕ ꯕꯣꯛꯁ꯫ ꯁꯤꯅꯦ, ꯃꯥꯃꯨ ꯒꯥꯟꯙꯤꯔꯣꯝ ꯁꯤ ꯂꯣꯏꯊꯣꯛꯑꯒꯀꯣ꯫ ꯆꯤꯡꯂꯦꯝꯕꯁꯨ ꯂꯥꯛꯇꯦ, ꯃꯥꯃ ꯊꯣꯛꯄ ꯍꯥꯏꯔꯒ ꯑꯅꯤꯃꯨꯛ ꯂꯥꯛꯇ꯭ꯔꯦ꯫ ꯑꯗꯨꯒ ꯃꯥꯃ ꯊꯣꯛꯄ ꯑꯃꯨꯛ ꯂꯩꯇ꯭ꯔꯦ ꯉꯁꯤꯁꯦ, ꯀꯃꯥꯏꯅ ꯇꯧꯔꯤꯅꯣ? ꯇꯧꯔꯤꯗꯣ꯫ ꯇꯥꯏꯃꯤꯡ ꯇꯥꯏꯃꯤꯡꯗ꯫ 9 ꯗꯤ 18꯫ ꯃꯩ ꯀꯨꯃꯥꯔꯤ ꯏꯁꯤꯡ ꯍꯥꯏ ꯂꯣꯏ ꯂꯣꯏꯔꯦ꯫ ꯊꯥꯖꯅꯤ, ꯅꯪꯒꯤ ꯃꯥꯏꯊꯣꯡ ꯊꯥꯖꯅꯤ꯫ ꯑꯩꯕꯨ ꯑꯃꯨꯛ ꯍꯟꯅ ꯄꯣꯛꯄꯤꯔꯤꯕꯤ ꯅꯪꯗꯤ ꯃꯃꯥꯒꯤ ꯑꯇꯥꯡꯕꯅꯤ, ꯊꯋꯥꯏꯒꯤꯁꯨ ꯊꯋꯥꯏꯅꯤ꯫ ꯅꯪꯕꯨ ꯎꯔꯨꯃꯤꯀꯨꯞꯇꯨꯒꯤ ꯃꯃꯜ ꯂꯦꯞꯄ ꯉꯝꯂꯔꯣꯏ꯫ ꯑꯣꯃꯣꯟꯅꯔ ꯃꯥꯏꯊꯣꯡꯗꯨꯒꯤ ꯆꯥꯡꯗꯝꯅꯤꯉꯥꯏ ꯂꯩꯔꯔꯣꯏ꯫ ꯃꯄꯨꯒꯤ ꯂꯃꯟꯁꯤꯡ ꯉꯝꯂꯔꯣꯏ꯫ ꯆꯤꯛꯂꯥ ꯃꯌꯨꯝ ꯄꯥꯟꯈꯔꯦ, ꯊꯥꯖ ꯃꯥꯁꯨ ꯂꯣꯠꯈꯔꯦ, ꯅꯨꯡꯁꯤꯔ ꯃꯪꯂꯥꯟꯅ ꯅꯪꯕꯨ ꯉꯥꯏꯔꯦꯅꯦ ꯇꯨꯝꯂꯣ꯫ ꯆꯤꯛꯂꯥ ꯃꯌꯨꯝ ꯄꯥꯟꯈꯔꯦ, ꯊꯥꯖ ꯃꯥꯁꯨ ꯂꯣꯠꯈꯔꯦ, ꯅꯨꯡꯁꯤꯔ ꯃꯪꯂꯥꯟꯅ ꯅꯪꯕꯨ ꯉꯥꯏꯔꯦꯅꯦ ꯇꯨꯝꯂꯣ꯫ ꯅꯨꯡꯁꯤꯔ ꯃꯪꯂꯥꯟꯅ ꯅꯪꯕꯨ ꯉꯥꯏꯔꯦꯅꯦ ꯇꯨꯝꯂꯣ꯫ ꯆꯤꯛꯂꯥ ꯃꯌꯨꯝ ꯄꯥꯟꯈꯔꯦ, ꯊꯥꯖ ꯃꯥꯁꯨ ꯂꯣꯠꯈꯔꯦ, ꯅꯨꯡꯁꯤꯔ ꯃꯪꯂꯥꯟꯅ ꯅꯪꯕꯨ ꯉꯥꯏꯔꯦꯅꯦ ꯇꯨꯝꯂꯣ꯫ ꯆꯤꯛꯂꯥ ꯃꯌꯨꯝ ꯄꯥꯟꯈꯔꯦ, ꯊꯥꯖ ꯃꯥꯁꯨ ꯂꯣꯠꯈꯔꯦ꯫ ꯑꯣ, ꯍꯌꯦꯡ ꯀꯧꯕ ꯃꯍꯥꯛꯀꯤ ꯂꯩꯀꯣꯜꯗ ꯁꯥꯟꯅꯔꯨꯅꯕ ꯄꯣꯊꯥꯔꯣ, ꯀꯩꯗꯧꯒꯦ ꯅꯥꯎꯁꯨꯝ ꯁꯛꯂꯦꯁꯦ ꯇꯨꯝꯂꯣ꯫ ꯃꯉꯥꯎ ꯊꯤꯔ ꯃꯥꯂꯪꯕ, ꯑꯣ, ꯅꯪꯕꯨ ꯈꯖꯤꯛ ꯇꯞꯊꯈꯣꯕ, ꯇꯝꯅꯤꯡꯕꯅ ꯄꯥꯎꯗꯨ ꯏꯪꯅ ꯆꯤꯔꯣꯜ ꯇꯧꯔꯔꯣ꯫ ꯅꯣꯡꯂꯩ ꯂꯛꯇ ꯑꯩꯒꯤ ꯆꯪꯖꯐꯝ ꯑꯣꯏꯔꯤꯕꯤ, ꯅꯪꯒꯤ ꯃꯤꯠꯁꯅ ꯂꯥꯏꯖꯅꯤ, ꯅꯪꯒꯤ ꯃꯤꯠꯁꯅ ꯂꯥꯏꯖꯅꯤ꯫ ꯑꯩꯕꯨ ꯍꯟꯖꯤꯟ ꯍꯟꯖꯤꯟꯅ ꯊꯦꯝꯖꯤꯟꯕꯤꯔꯤꯕꯤ, ꯆꯝꯂꯕꯤ ꯅꯇꯧꯗꯨꯗꯤ ꯄꯄꯥꯒꯤ ꯄꯣꯊꯥꯐꯝꯅꯤ꯫ ꯅꯪꯕꯨ ꯎꯔꯨꯃꯤꯀꯨꯞꯇꯨꯒꯤ ꯃꯃꯜ ꯂꯦꯞꯄ ꯉꯝꯂꯔꯣꯏ꯫ ꯑꯣꯃꯣꯟꯅꯔ ꯃꯥꯏꯊꯣꯡꯗꯨꯒꯤ ꯆꯥꯡꯗꯝꯅꯤꯉꯥꯏ ꯁꯥꯟꯅꯔꯨꯅꯕ ꯄꯣꯊꯥꯔꯣ꯫ ꯀꯩꯗꯧꯒꯦ ꯅꯥꯎꯁꯨꯝ ꯁꯛꯂꯦꯁꯦ ꯇꯨꯝꯂꯣ꯫ ꯆꯦꯛꯂꯥ ꯃꯌꯨꯝ ꯄꯥꯟꯈꯔꯦ, ꯊꯥꯖ ꯃꯥꯁꯨ ꯂꯣꯠꯈꯔꯦ, ꯅꯨꯡꯁꯤꯔ ꯃꯪꯂꯥꯟꯅ ꯅꯪꯕꯨ ꯉꯥꯏꯔꯦꯅꯦ ꯇꯨꯝꯂꯣ꯫ ꯅꯨꯡꯁꯤꯔ ꯃꯪꯂꯥꯟꯅ ꯅꯪꯕꯨ ꯉꯥꯏꯔꯦꯅꯦ ꯇꯨꯝꯂꯣ꯫ ꯍꯌꯦꯡ ꯀꯧꯕ ꯃꯍꯥꯛꯀꯤ ꯂꯩꯀꯣꯜꯗ ꯁꯥꯟꯅꯔꯨꯅꯕ ꯄꯣꯊꯥꯔꯣ꯫ ꯀꯩꯗꯧꯒꯦ ꯅꯥꯎꯁꯨꯝ ꯁꯛꯂꯦꯁꯦ ꯇꯨꯝꯂꯣ꯫ ꯆꯦꯛꯂꯥ ꯃꯌꯨꯝ ꯄꯥꯟꯈꯔꯦ, ꯊꯥꯖ ꯃꯥꯁꯨ ꯂꯣꯠꯈꯔꯦ, ꯅꯨꯡꯁꯤꯔ ꯃꯪꯂꯥꯟꯅ ꯅꯪꯕꯨ ꯉꯥꯏꯔꯦꯅꯦ ꯇꯨꯝꯂꯣ꯫ ꯆꯦꯛꯂꯥ ꯃꯌꯨꯝ ꯄꯥꯟꯈꯔꯦ꯫ ꯃꯥꯗꯤ ꯀꯞꯁꯨ ꯀꯞꯄꯣꯏꯗꯕꯅꯤ꯫ ꯌꯥꯔꯦ, ꯅꯪ ꯑꯃꯨꯛ ꯁꯛꯄ ꯍꯥꯏꯌꯨ꯫ ꯃꯣꯏ ꯀꯨꯃꯥꯔꯤ ꯑꯣꯏꯕꯅ ꯑꯗꯨꯝ ꯍꯩꯕꯅꯦ꯫ ꯍꯩꯌꯨ, ꯁꯅꯥ ꯂꯨꯄꯥꯗꯣ ꯍꯩꯌꯨ꯫ ꯑꯣꯏ꯫ ꯃꯥꯏꯗꯤ ꯊꯟꯈ꯭ꯔꯕꯅꯦꯕ꯫ ꯍꯩꯌꯨ, ꯁꯦ ꯍꯩꯌꯨ꯫ ꯍꯩꯌꯨ꯫ ꯑꯣꯀꯦ, ꯌꯥꯔꯦ, ꯑꯃꯨꯛ ꯊꯝꯃꯣ꯫ ꯁꯤꯗ ꯑꯃꯨꯛ ꯅꯪꯅ ꯁꯤꯜꯂꯣ꯫ ꯁꯤꯁꯨ ꯑꯃꯨꯛ ꯁꯤꯜꯂꯨ꯫ ꯅꯪ ꯃꯌꯥꯏꯗꯪꯒꯤ ꯄꯣꯠꯇꯣ ꯄꯥꯏꯔꯣ꯫ ꯅꯪꯒꯤꯅꯤ꯫ ꯂꯥꯛꯑꯣ, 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 ꯇꯞ ꯂꯥꯛꯑꯣ꯫ ꯊꯝꯃꯨꯔꯣ ꯅꯪꯒꯤꯗꯨꯗ꯫ ꯐꯩꯗꯣ꯫ ꯑꯣꯀꯦ꯫ ꯅꯪ ꯅꯪꯒꯤ ꯆꯐꯨꯗꯣ ꯏꯁꯤꯡ ꯍꯩꯗꯣꯛꯑꯣ꯫ ꯇꯣꯛ ꯇꯣꯛ ꯊꯝꯃꯣ, ꯑꯍꯨꯝꯃꯛ ꯆꯞ ꯃꯥꯟꯅ ꯊꯝꯃꯣ, ꯑꯗꯨꯒ ꯑꯃꯨꯛꯇ ꯂꯣꯏꯅ ꯈꯣꯏꯔꯝꯁꯤ꯫ ꯑꯣꯝ ꯑꯅꯟꯇꯥꯌ ꯁ꯭ꯋꯥꯍꯥ꯫ ꯑꯣ, ꯁꯦ꯫ ꯂꯣꯏꯅ ꯈꯣꯏꯔꯝꯃꯨꯀꯣꯅ ꯍꯥꯏꯌꯨ꯫ ꯑꯣꯝ ꯁꯦ, ꯀꯦꯃꯦꯔꯥꯗ ꯌꯦꯡꯉꯣ, ꯄꯩꯁꯥꯗꯣ ꯄꯥꯏꯔꯒ꯫ ꯀꯦꯃꯦꯔꯥꯗ ꯄꯨꯂꯞ, ꯌꯦꯡꯉꯣ꯫ ꯄꯨꯂꯞ, ꯄꯨꯂꯞ꯫ ꯉꯁꯥꯏꯒꯤ ꯆꯦꯔꯪꯗꯣ꯫ ꯍꯦꯛ ꯂꯣꯏꯕꯒ ꯅꯝꯕꯔ 2 ꯁꯤꯔꯦꯗꯅ꯫ ꯑꯗꯨꯒ ꯁꯤꯗ ꯂꯩꯔꯨ ꯄꯨꯊꯣꯛꯑꯁꯦ꯫ ꯂꯩꯔꯨ ꯊꯥꯡꯉꯁꯦꯕꯀꯣ꯫ ꯑꯗꯨ ꯂꯣꯏꯔꯒ ꯏꯆꯥ ꯆꯠꯂꯁꯦ꯫ ꯏꯆꯥ ꯑꯍꯟꯅ ꯑꯩꯒꯤ ꯈ꯭ꯋꯥꯡꯗ, ꯏꯆꯥ ꯑꯇꯣꯝꯕꯅ ꯃꯥꯒꯤ ꯈ꯭ꯋꯥꯡꯗ, ꯑꯗꯒꯤ ꯃꯄꯥꯅ, ꯃꯃꯥꯅ, ꯃꯃꯥꯅ ꯅꯪꯒꯤ ꯈ꯭ꯋꯥꯡꯗꯀꯣ꯫ ꯑꯣ, ꯊꯥꯗꯣꯛ ꯌꯥꯔꯦ꯫ ꯐꯝꯃꯣ꯫ ꯐꯝꯊꯔꯣ ꯑꯃꯨꯛ꯫ ꯄ꯭ꯔꯅꯥꯍꯨꯇꯤ꯫ ꯑꯣꯝ ꯁꯇꯤ꯫ ꯑꯣꯝ, ꯑꯣꯝ ꯏꯅꯥꯇꯪ, ꯑꯣꯝ꯫ ꯏꯇ꯭ꯌꯥꯗꯤ꯫ ꯄ꯭ꯔꯤꯊꯤꯕꯤ ꯏꯃꯥ ꯏꯕꯦꯝꯃ, ꯅꯪꯒꯤ ꯇꯝꯄꯥꯛ ꯊꯛ ꯑꯗꯣ ꯏꯁꯤꯡ ꯑꯁꯤꯅ ꯏꯪꯍꯟꯖꯔꯒꯦ꯫ ꯁꯨꯅꯅꯤꯗ ꯄꯔꯃꯦꯁꯣꯔ꯫ ꯅꯪꯕꯨ ꯂꯣꯏꯔꯕꯅꯤꯅ ꯁꯨꯔꯅꯥꯌꯀꯪ ꯏꯆꯥꯒꯤꯗꯃꯛꯇ ꯑꯐꯕ ꯃꯪꯒꯣꯜ ꯄꯤꯕꯤꯔꯤ ꯑꯁꯨꯝꯅ ꯍꯥꯏꯅ ꯈꯟꯖꯔꯒ ꯁꯨꯔꯅꯥꯌꯀꯪ ꯃꯥꯕꯨ ꯂꯧꯖꯔꯒꯦꯗꯣ꯫ ꯁꯥꯟꯇꯤ ꯁꯨꯅꯌꯣ꯫ ꯐꯪꯗꯤ ꯐꯪꯉꯤ, ꯑꯁꯦꯡꯕ ꯄꯤꯗꯦ꯫ ꯐꯅ ꯌꯥꯝꯃꯝꯕꯅꯤ꯫ ꯈꯔ ꯁꯨꯝ ꯀꯛꯄ, ꯈꯔ ꯁꯨꯝ ꯀꯛꯄ ꯂꯣꯏ ꯂꯣꯏꯁꯜꯂꯨ꯫ ꯄꯨꯟꯅ ꯂꯣꯏ ꯂꯨꯒꯨꯟ ꯊꯥꯡꯕ ꯐꯝꯕꯗꯤ ꯈꯔ ꯈꯔ ꯀꯛꯄꯁꯨ꯫ ꯁꯤ ꯍꯣꯔꯦꯟ ꯂꯧꯊꯣꯛꯑꯒ ꯖꯟꯇ꯭ꯔ ꯍꯥꯞꯄꯁꯤꯀꯣ꯫ ꯑꯔꯤꯡꯕꯝꯁꯦ ꯑꯩꯅ ꯄꯨꯔꯛꯏꯁꯦ꯫ ꯖꯟꯇ꯭ꯔꯗ? ꯍꯥꯞꯄꯁꯤ꯫ ꯐꯤ, ꯌꯥꯝ ꯐꯕ ꯐꯤ ꯁꯤꯗ ꯇꯧꯕ ꯐꯤ꯫ ꯈꯨꯠꯅ ꯊꯤꯜꯂꯦ꯫ ꯑꯁ, ꯃꯥꯁꯨ ꯍꯥꯟꯅ ꯌꯥꯝ ꯆꯥꯎꯅ ꯊꯤꯜꯂꯝꯃꯦ꯫ ꯀꯩꯁꯨ ꯀꯥꯏꯗꯦꯗ꯫ ꯌꯥꯏ, ꯌꯥꯏ, ꯀꯩꯝ ꯀꯥꯏꯗꯦ꯫ ꯌꯥꯅꯔꯣꯏꯗꯧꯅꯦ꯫ ꯑꯗ ꯊꯤꯜꯂꯤꯕ ꯆꯟꯗꯣꯟꯁꯦ ꯁꯤ ꯀꯔꯤꯅꯣ? ꯃꯌꯥꯏ ꯐꯥꯔꯤꯁꯤ ꯀꯩꯒꯤꯅꯣ ꯑꯩꯈꯣꯏꯅ? ꯒꯨꯔꯨ ꯑꯍꯨꯝꯅꯤꯅꯦ꯫ ꯑꯣ, ꯁꯤꯒꯤ ꯁꯤꯐꯥꯎꯗ ꯁꯥꯡꯍꯟꯒꯅꯨ꯫ ꯁꯤꯅ ꯁꯥꯟꯇꯤꯗꯥꯁ ꯒꯣꯁꯥꯏꯅ ꯂꯥꯛꯁꯟꯗꯅ ꯑꯩꯈꯣꯏ ꯌꯥꯅꯍꯟꯒꯅꯨ꯫ ꯑꯗꯣ ꯁꯥꯟꯇꯤꯗꯥꯁ ꯒꯣꯁꯥꯏꯅ ꯍꯧꯗꯣꯛꯄꯗꯤ ꯅꯠꯇꯦ ꯑꯩꯈꯣꯏ ꯆꯠꯂꯤꯁꯤꯗꯤ꯫ ꯃꯥꯅꯅꯤ, ꯃꯥꯅ ꯇꯧꯔꯝꯕ ꯃꯌꯥꯝꯅꯤ꯫ ꯅꯠꯇꯦ, ꯅꯠꯇꯦ꯫ ꯑꯗꯨ ꯑꯣꯟꯅꯩ꯫ ꯀꯔꯤꯅꯣ ꯑꯗꯨꯗꯤ? ꯃꯅꯤꯄꯨꯔꯗ ꯍꯧꯗꯣꯛꯆꯕꯅꯤ ꯍꯥꯏꯔꯗꯤ ꯀꯔꯤꯒꯤꯅꯣ? ꯁꯥꯟꯇꯤꯗꯥꯁꯅ ꯍꯧꯗꯣꯛꯑꯝꯕꯗꯨꯗꯤ ꯔꯥꯝ ꯁꯤꯇꯥ ꯅꯤꯡꯕꯅꯦ꯫ ꯍꯣꯏꯅꯦ, ꯆꯟꯗꯣꯟ ꯏꯟꯇꯔꯅꯦꯁꯅꯦꯜ ꯁ꯭ꯀꯨꯜ ꯂꯥꯛꯄꯗꯒꯤ ꯏꯟꯇꯔꯅꯦꯁꯅꯦꯜ ꯑꯣꯟꯈꯤꯕ ꯋꯥꯅꯤ꯫ ꯃꯥꯅꯦ, ꯃꯥꯅꯦ꯫ ꯍꯥꯟꯅꯗꯤ ꯃꯅꯤꯄꯨꯔ ꯈꯛꯇꯅꯤ ꯊꯤꯜꯂꯤꯁꯦ, ꯑꯇꯩ ꯑꯇꯣꯞꯄ ꯗꯦꯁ ꯑꯝꯇ ꯎꯗꯕꯅꯤ꯫ ꯃꯥꯅꯦ, ꯃꯥꯅꯦ꯫ ꯑꯣ, ꯇꯛ ꯇꯛ ꯊꯝꯕꯤꯌꯨ꯫ ꯐꯖꯔꯦ, ꯆꯟꯗꯣꯟꯗꯤ꯫ ꯑꯥꯗꯒꯤꯅꯦ꯫ ꯑꯩꯈꯣꯏ ꯏꯃꯨꯡꯁꯦ ꯆꯍꯤ ꯑꯃ ꯂꯩꯇ꯭ꯔꯕꯅꯤ꯫ ꯍꯣꯏ, ꯃꯔꯤ ꯑꯣꯟꯕ ꯌꯥꯗꯦ꯫ ꯋꯥꯟ ꯐ꯭ꯂꯥꯛꯁꯇꯣ꯫ ꯃꯉꯥ, 5 ꯗꯦꯖ꯫ ꯑꯌꯨꯛ ꯉꯟꯇꯥ ꯏꯔꯨꯖꯔꯒ꯫ ꯁꯤꯗ ꯑꯌꯨꯛꯇ ꯅꯨꯡꯇꯤꯒꯤ ꯏꯔꯨꯖꯗꯣꯏꯅꯤꯀꯣ? ꯁꯤꯗꯤꯗꯣ, ꯁꯤ 7 ꯕꯨꯡꯅꯤꯀꯣ꯫ ꯊꯣꯛꯄ ꯌꯥꯗꯦ꯫ ꯍꯌꯦꯡ ꯁꯣꯝꯗꯒꯤ ꯅꯪ ꯁꯤꯗꯣꯛꯑꯣ ꯒꯤꯇꯥ꯫ ꯇꯦꯟꯅ ꯌꯥꯏ, ꯇꯦꯟꯅ ꯌꯥꯏ꯫ ꯂꯥꯏ ꯂꯦꯡꯖꯔꯨꯔꯒꯦꯀꯣ꯫ ꯌꯥꯝ ꯕꯤꯁꯔꯖꯅꯥꯌ꯫ ꯕꯤꯀ꯭ꯔꯝ, ꯍꯧꯖꯤꯛꯀꯤꯗꯣ ꯐꯣꯟꯗꯣ ꯂꯝꯕꯦꯟ ꯑꯃ ꯇꯥꯛꯈꯣ꯫ ꯑꯣ, ꯁꯤꯁꯦ꯫ ꯍꯤꯟꯖꯥꯡꯗꯨꯁꯨ ꯌꯥꯎꯕ꯭ꯔꯣ? ꯍꯤꯟꯖꯥꯡꯗꯨꯁꯨ꯫ ꯁꯦ꯫ ꯑꯩ ꯁꯦ ꯊꯥꯎ ꯂꯩꯔꯦ꯫ ꯂꯣꯂꯤꯄꯣꯞꯇꯨ꯫ ꯃꯃꯥ ꯑꯍꯨꯝ ꯂꯩꯔꯦꯀꯣ꯫ ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ, ꯍꯔꯦ ꯍꯔꯦ꯫ ꯍꯔꯦ ꯔꯥꯃ, ꯍꯔꯦ ꯔꯥꯃ, ꯔꯥꯃ ꯔꯥꯃ ꯍꯔꯦ ꯍꯔꯦ꯫ ꯀꯅꯥ ꯍꯥꯞꯇꯣꯏꯅꯣ? ꯄꯩꯁꯥ ꯍꯥꯞꯇꯣꯏꯔꯣ? ꯆꯦꯡ ꯍꯥꯟꯅ, ꯆꯦꯡ ꯍꯥꯟꯅ꯫ ꯆꯦꯡ ꯍꯥꯟꯅ ꯍꯥꯞꯄꯣ꯫ ꯈꯥꯎꯗ, ꯈꯥꯎꯗ꯫ ꯈꯥꯎꯗ ꯑꯗꯨꯝ ꯍꯥꯞꯄꯣ꯫ ꯑꯣ, ꯈꯥꯎꯗꯨꯗ꯫ ꯍꯣ, ꯑꯗꯨꯒ ꯄꯩꯁꯥꯗꯣ ꯍꯥꯞꯄꯣ꯫ ꯏꯕꯨꯡꯉꯣ, ꯅꯪ ꯅꯣꯟꯊꯕ ꯅꯨꯡꯉꯥꯏꯔꯣꯏꯗꯣꯏꯅꯤꯅ ꯈꯨꯔꯝꯃꯣ꯫ ꯈꯨꯔꯝꯃꯣ, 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 ꯈꯨꯔꯝꯃꯣ꯫ ꯍꯣ, ꯍꯣ, ꯑꯗꯨꯝ꯫ ꯍꯣ, ꯑꯗꯒꯤ ꯂꯥꯁꯁꯦ ꯃꯃꯥ ꯑꯍꯟꯗ ꯑꯃꯨꯛ꯫ ꯁꯦ ꯃꯃꯥ ꯑꯍꯟꯗ, ꯃꯃꯥ ꯑꯍꯟꯗ꯫ ꯃꯀꯣꯛꯅꯦ꯫ ꯍꯥ? ꯃꯃꯥ ꯁꯥꯔꯤ ꯍꯥꯏꯕꯅꯤ ꯉꯁꯤꯗꯤ ꯃꯃꯥ꯫ ꯈꯨꯔꯝꯃꯣ, ꯈꯨꯔꯝꯃꯣ꯫ ꯑꯗꯒꯤ ꯑꯃꯨꯛ ꯃꯃꯥ ꯑꯃꯨꯛ ꯇꯧ꯫ ꯉꯥꯏꯈꯣꯀꯣ, ꯑꯃ ꯍꯥꯞꯅꯤ, ꯏꯕꯨꯡꯉꯣ, ꯑꯃ ꯍꯥꯞꯅꯤꯀꯣ꯫ ꯑꯗꯒꯤ ꯑꯩꯈꯣꯏ ꯔꯥꯖꯀꯨꯃꯥꯔꯤ ꯃꯊꯪ꯫ ꯔꯥꯖꯀꯨꯃꯥꯔꯤꯒꯤ ꯃꯃꯥꯟꯅꯕ ꯑꯍꯨꯝ ꯂꯩꯀꯣ꯫ ꯅꯈꯣꯏ ꯑꯍꯨꯝ ꯂꯩꯒꯗꯕꯅꯤ꯫ ꯑꯩ ꯌꯥꯗꯦ, ꯀꯣꯟꯅ ꯇꯧꯗꯧꯅꯤ꯫ ꯌꯥꯗ꯭ꯔꯤ꯫ ꯃꯄꯥ ꯀꯧꯋꯣ꯫ ꯃꯃꯥ, ꯃꯄꯥꯅ ꯃꯥ ꯑꯣꯏꯔꯣ꯫ ꯌꯥꯗ꯭ꯔꯤ꯫ ꯑꯩꯅ ꯉꯁꯥꯏ ꯆꯠꯈ꯭ꯔꯅꯨ ꯍꯥꯏꯔꯕꯅꯦ꯫ ꯅꯠꯇꯦ, ꯀꯩꯅꯣꯗꯣ꯫ ꯑꯩꯈꯣꯏ ꯇꯩꯃ ꯑꯩꯈꯣꯏꯅ ꯃꯄꯥꯒ ꯑꯗꯨꯃꯥꯏꯅ ꯃꯣꯏ ꯏꯪꯅꯕꯤ ꯂꯥꯛꯑꯦ, ꯌꯥꯔꯦ, ꯃꯣꯏ ꯑꯍꯨꯝ ꯇꯧꯍꯜꯂꯒꯦ꯫ ꯌꯥꯔꯦ, ꯌꯥꯔꯦ, ꯌꯥꯔꯦ꯫ ꯑꯣ, ꯅꯣꯏ ꯑꯃꯨꯛ ꯂꯩꯔꯣꯀꯣ꯫ ꯅꯣꯏ ꯑꯃꯨꯛ ꯍꯜꯂꯣ꯫ ꯏꯕꯣꯕꯤ꯫ ꯀ꯭ꯔꯤꯁꯅ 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 ꯍꯔꯦ ꯍꯔꯦ꯫ ꯍꯔꯦ ꯔꯥꯝ꯫ ꯁꯝ ꯃꯅꯥꯛ ꯌꯥꯝ ꯁꯤꯕꯣ꯫ ꯅꯪꯅꯗꯤ ꯅꯥꯟꯊꯕꯤꯌꯨ, ꯅꯪꯅꯗꯤ ꯅꯥꯟꯊꯕꯤꯌꯨ꯫ ꯍꯣꯏꯅꯦ, ꯅꯪꯅ ꯅꯥꯟꯊꯕꯤꯌꯣꯕ꯫ ꯑꯕꯨꯡꯉꯣ, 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 ꯑꯕꯨꯡꯉꯣ꯫ ꯌꯥꯔꯦ, ꯌꯥꯔꯦ꯫ ꯁꯦ, ꯁꯦ, ꯁꯦ꯫ ꯑꯍꯨꯝ ꯈꯛꯇꯪ ꯑꯣꯏꯁꯦ꯫ ꯑꯃ ꯂꯩꯌꯨ꯫ ꯑꯩ ꯋꯥꯔꯤ ꯁꯥꯟꯅꯒꯦ꯫ ꯍꯣꯏ, ꯑꯩ ꯍꯥꯏꯒꯦ ꯑꯗꯨꯗꯤ꯫ ꯏꯉꯣꯆꯥ, ꯏꯉꯣꯆꯥ, ꯅꯪ ꯑꯃꯨꯛ꯫ ꯄꯩꯁꯥ ꯄꯤꯔꯣꯅꯦ, 5,000꯫ ꯃꯨꯠꯊꯔꯁꯤꯔꯣ? ꯄꯤꯁ 5꯫ ꯑꯣ꯫ ꯌꯥꯔꯦ, ꯁ꯭ꯋꯥꯏꯗꯅ ꯑꯗꯨꯝ ꯌꯥꯟꯁꯤꯜꯂꯣ꯫ ꯏꯆꯥ ꯁꯔꯕꯅꯪ ꯇꯠꯋꯥꯅꯦ꯫ ꯑꯗꯨꯝ ꯌꯥꯟꯁꯤꯜꯂꯣ꯫ ꯃꯥꯅꯦ꯫ ꯍꯦ ꯀ꯭ꯔꯤꯁꯅ ꯀꯔꯨꯅꯥ ꯁꯤꯟꯙꯨ ꯗꯤꯅꯕꯟꯙꯨ ꯖꯒꯗꯥ ꯑꯝꯕꯤ ꯁꯤꯕꯅꯥꯒꯦꯟꯗ꯭ꯔ ꯔꯥꯖ ꯔꯥꯖꯅꯤ ꯚꯛꯇꯤ ꯔꯁꯃꯥꯗꯦꯍꯝ ꯄ꯭ꯔꯃꯦꯁ꯭ꯋꯔ ꯀ꯭ꯔꯤꯁꯅ ꯆꯩꯇꯟꯌ ꯃꯤꯅ ꯄ꯭ꯔꯃꯦꯁ꯭ꯋꯔ꯫ ꯌꯥꯔꯦ, ꯁ꯭ꯋꯥꯏꯗ ꯃꯥ ꯆꯞ ꯃꯥꯟꯅ ꯌꯥꯟꯁꯤꯜꯂꯣ꯫ ꯃꯤ ꯉꯁꯥꯏ ꯍꯥꯏꯈ꯭ꯔꯕꯅꯤ ꯑꯩ꯫ ꯌꯥꯔꯦ, ꯌꯥꯔꯦ, ꯌꯥꯔꯦ꯫ ꯉꯥꯏꯈꯣ, ꯌꯨꯕꯤ ꯈꯨꯖꯥꯏꯗ꯫ ꯆꯦꯡ ꯍꯩꯗ꯭ꯔꯁꯨ ꯑꯗꯨꯝ ꯈꯨꯗꯛꯇ ꯆꯦꯡ ꯍꯥꯏꯕꯤꯔꯅꯨ, ꯑꯇꯩꯗꯤ꯫ ꯈꯣꯏꯗꯕ ꯈꯣꯏꯔꯝꯕꯤꯔꯣ, ꯑꯗꯨ ꯃꯃꯥ ꯑꯍꯨꯝ ꯄꯨꯊꯣꯛꯆꯔꯣ, ꯁ꯭ꯋꯥꯏꯗ꯫ ꯑꯍꯥꯟꯕꯗ ꯍꯥꯞꯈꯤꯕ ꯃꯃꯥ ꯑꯍꯨꯝꯗꯣ ꯄꯨꯊꯣꯛꯆꯔꯣ꯫ ꯃꯕꯣꯛ ꯑꯍꯨꯝꯗꯣ, ꯃꯕꯣꯛꯇꯤ ꯃꯃꯥ ꯁꯥ ꯌꯥꯎꯈ꯭ꯔꯦ꯫ ꯍꯣꯏ, ꯍꯧꯖꯤꯛ ꯃꯃꯥ ꯁꯥꯈꯤꯕ ꯌꯥꯏꯌꯦ꯫ ꯌꯥꯔꯦ, ꯌꯥꯔꯦ, ꯌꯥꯔꯦ꯫ ꯃꯔꯝ ꯃꯣꯛꯎꯀꯣ, ꯍꯧꯖꯤꯛ ꯃꯔꯝ ꯃꯣꯛꯏꯁꯦ ꯑꯃꯨꯛ ꯍꯦꯟꯅ ꯃꯔꯝ ꯃꯣꯛꯎꯀꯣ꯫ ꯈꯪꯗꯦ, ꯈꯪꯗꯦ, ꯀꯥꯟꯅꯩ꯫ ꯑꯗꯨꯒ ꯂꯥꯏꯔꯤꯛ ꯂꯥꯏꯁꯨ ꯌꯥꯝ ꯍꯩꯕ꯫ ꯁꯤꯗ ꯑꯗꯨꯝ ꯍꯥꯞꯄ, ꯃꯣꯏ ꯗꯥꯟ ꯇꯧꯊꯣꯛꯑꯁꯨ ꯌꯥꯏꯌꯦ꯫ ꯌꯥꯏꯌꯦ, ꯌꯥꯏꯌꯦ, ꯀꯩꯁꯨ ꯀꯥꯏꯗꯦ꯫ ꯁꯤꯗ ꯍꯥꯞꯄꯁꯨ ꯌꯥꯏꯌꯦ, ꯑꯗꯨꯝ ꯌꯥꯏ꯫ ꯁꯤꯗ ꯍꯥꯞꯄꯗꯨꯅꯗꯤ ꯐꯔꯤꯅꯤ, ꯗꯥꯟ, ꯗꯥꯟ ꯍꯥꯏꯁꯦ ꯁꯤꯅꯤ꯫ ꯃꯔꯨ ꯑꯣꯏꯕ ꯗꯥꯟꯁꯦ ꯁꯤꯅꯤ꯫ ꯑꯃꯅ ꯁꯤ ꯂꯣꯏ ꯂꯣꯏꯁꯟꯗꯣꯏꯅꯦ, ꯆꯦꯡꯁꯦ꯫ ꯑꯩ ꯍꯥꯏꯗꯤ ꯃꯤꯒꯤ ꯋꯥꯅꯤ꯫ ꯑꯁꯤ ꯊꯕꯛꯁꯤꯗꯤꯕ꯫ ꯑꯣ, ꯑꯗꯨ ꯑꯩꯈꯣꯏ ꯀꯩꯅꯣ ꯃꯆꯥ ꯀꯩꯅꯣꯁꯦ ꯂꯨꯄꯥ 2꯫ ꯂꯣꯏꯔꯕ? ꯑꯃ ꯋꯥꯠꯂꯤꯕ? ꯑꯃ ꯋꯥꯠꯂꯤ, ꯑꯃ ꯋꯥꯠꯂꯤ꯫ ꯉꯁꯥꯏ ꯑꯍꯥꯟꯕ ꯍꯥꯞꯄꯗꯣ꯫ ꯃꯤꯒꯤ ꯃꯃꯥ ꯑꯍꯨꯝ ꯁꯥꯏꯗ꯫ ꯑꯁꯤ ꯑꯃꯨꯛꯇ ꯄꯥꯏꯕꯤꯌꯨꯕ, ꯁꯦꯡꯒꯥꯎꯁꯦ꯫ ꯃꯃꯥꯡ ꯆꯪꯉꯛ꯫ ꯆꯠꯇꯦ, ꯆꯠꯇꯦ꯫ ꯂꯥꯛꯑꯣ, ꯂꯥꯛꯑꯣ꯫ ꯂꯥꯛꯑꯣ, ꯂꯥꯛꯑꯣ꯫ ꯑꯁꯤ ꯄꯨꯈꯝ ꯇꯦꯡꯀꯣꯠꯇꯣ ꯃꯉꯣꯟꯗ ꯍꯥꯞꯆꯤꯟꯕꯤꯔꯣ, ꯑꯍꯟꯗ꯫ ꯄꯨꯈꯝ ꯇꯦꯡꯀꯣꯠꯇꯣ ꯄꯥꯏꯕꯤꯔꯣ꯫ ꯆꯟꯕꯅꯤ, ꯆꯟꯕꯅꯤ, ꯆꯟꯕꯅꯤ꯫ ꯆꯟꯕꯅꯤ, ꯆꯟꯕꯅꯤ, ꯌꯥꯝ ꯆꯟꯕꯅꯤ꯫ ꯑꯗꯨ ꯇꯧꯔꯦ, ꯆꯔꯨ ꯊꯤꯗꯣꯏꯅꯤ꯫ ꯃꯃꯥꯡ ꯆꯪꯉꯛ꯫ ꯇꯥꯔꯦ꯫ ꯌꯥꯔꯕ? ꯆꯠꯂꯣ꯫ ꯂꯝꯕꯣꯏꯔꯒ ꯁꯩꯅꯥ ꯆꯠꯂꯒ ꯑꯩ ꯅꯪ ꯌꯦꯠꯇ ꯂꯩꯌꯨ꯫ ꯏꯕꯨꯡꯉꯣ, ꯆꯪꯉꯣ, ꯆꯪꯉꯣ꯫ ꯊꯝꯃꯣ, ꯊꯝꯃꯣ꯫ ꯉꯥꯛꯁꯜꯂꯨ, ꯉꯥꯛꯁꯜꯂꯨ, ꯑꯩ ꯍꯩꯗꯣꯔꯛꯑꯣ꯫ ꯉꯥꯏꯈꯣ, ꯇꯞꯅ ꯍꯩꯗꯣꯔꯛꯑꯣ꯫ ꯅꯪ, ꯅꯪ꯫ ꯀꯣ꯫ ꯑꯩꯒꯤ ꯅꯈꯣꯏꯒꯤ ꯅꯆꯥ ꯑꯣꯏꯕꯁꯦ ꯍꯧꯖꯤꯛꯇꯤ ꯒꯨꯔꯨ ꯑꯩꯒꯤ ꯁꯤꯁ꯭ꯌ ꯑꯣꯏꯔꯦ꯫ ꯑꯗꯨꯗꯤ ꯒꯨꯔꯨ ꯑꯩꯅ ꯄꯨꯗꯨꯅ ꯆꯠꯂꯨꯒꯗꯕ ꯅꯆꯥꯁꯤꯡ ꯑꯁꯦ ꯉꯁꯤ ꯍꯥꯏꯕ ꯅꯨꯃꯤꯠ ꯑꯁꯤꯗꯒꯤ ꯃꯃꯥ ꯑꯍꯨꯝꯗ ꯍꯪꯉꯤ, ꯀꯔꯤꯒꯤꯗꯃꯛꯇꯅꯣ ꯁꯨꯝꯅ ꯍꯥꯏꯕ ꯃꯇꯝꯗ, ꯄꯩꯁꯥ ꯄꯥꯝꯕ꯭ꯔꯥ, ꯏꯆꯥ ꯄꯥꯝꯕ꯭ꯔꯥ ꯍꯥꯏꯅ ꯍꯪꯉꯤ꯫ ꯀꯔꯤ ꯍꯥꯏꯅ ꯄꯥꯎꯈꯨꯝ ꯄꯤꯗꯒꯦ? ꯄꯤꯕꯤꯔꯣ꯫ ꯑꯗꯣ ꯂꯥꯏ ꯒꯨꯔꯨꯅ ꯇꯥꯖꯔꯒꯦ꯫ ꯌꯥꯏꯐꯕ ꯂꯥꯏꯅꯤꯡꯒꯤ ꯁꯦꯕꯥ ꯇꯧꯗꯨꯅ ꯎꯇꯣꯟꯂꯣꯟꯅ ꯄꯨꯟꯁꯤ ꯂꯥꯛꯑꯣ, ꯂꯥꯛꯑꯣ, ꯁꯣꯝꯗ ꯂꯥꯛꯑꯣ, ꯁꯣꯝꯗ ꯂꯥꯛꯑꯣ꯫ ꯑꯣ, ꯆꯦꯔꯪꯗꯣ ꯑꯩꯒꯥꯒꯤ ꯁꯔꯨꯛ ꯑꯃꯃꯝ ꯊꯝꯃꯝꯃꯣ꯫ ꯆꯦꯈꯥꯎ ꯄꯦꯀꯦꯠ ꯂꯩꯔꯛꯄ ꯌꯥꯎꯔꯝꯃꯔꯣꯏ, ꯑꯗꯨꯅꯅꯦ꯫ ꯌꯥꯎꯗꯦ꯫ ꯌꯥꯏꯌꯦ꯫ ꯅꯨꯄꯥꯅ ꯌꯦꯜꯂꯨꯏ꯫ ꯐꯣꯀꯁ ꯆꯦꯜꯂꯕ꯭ꯔꯥ ꯀꯩꯅꯣ? 35 ꯄꯥꯝꯒꯦ ꯂꯩꯇꯦ꯫ ꯑꯩꯒꯥꯒꯤ ꯈꯣꯡ ꯌꯦꯠꯄꯗ꯫ ꯌꯥꯔꯦ, ꯌꯥꯔꯦ, ꯍꯧꯒꯠꯂꯣ꯫ ꯁꯦ, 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 ꯑꯇꯩ ꯂꯥꯏꯔꯤꯁꯦ ꯁꯤ ꯈꯨꯔꯨꯝꯃꯣꯕ꯫ ꯆꯦꯟꯕꯤꯔꯣ, ꯀꯦꯃꯦꯔꯥ ꯁꯨꯇꯤꯡ ꯂꯧꯕꯗꯣ ꯂꯧꯅꯅꯕ ꯅꯪꯅ ꯆꯥꯅ ꯁꯦꯝꯃꯣ꯫ ꯄꯨꯛꯆꯦꯜꯗꯣ ꯁꯦꯡꯂꯝꯃꯨ ꯊꯃꯣꯏꯁꯦ ꯑꯩꯒꯤ꯫ ꯍꯨꯔꯥꯜꯂ ꯄꯨꯈꯤꯅꯨ ꯄꯨꯛꯆꯦꯜꯗꯣ ꯁꯦꯡꯂꯝꯃꯨ ꯊꯃꯣꯏꯁꯦ ꯑꯩꯒꯤ꯫ ꯑꯩꯅꯗꯤ ꯂꯣꯏꯅ ꯎꯍꯧꯔꯦ ꯊꯃꯣꯏꯕꯨ ꯂꯣꯟꯅ ꯍꯨꯔꯥꯟꯕꯤ꯫ ꯄꯨꯖꯔꯣ ꯄꯨꯈꯔꯣ ꯊꯃꯣꯏꯗꯣ ꯅꯪꯒꯤꯅꯤ꯫ ꯏꯁꯥꯅ ꯈꯪꯅ ꯄꯤꯔꯕ ꯃꯐꯝ ꯆꯥꯅ ꯊꯝꯖꯜꯂꯣ꯫ ꯄꯤꯔꯣꯗꯅ ꯊꯃꯣꯏꯗꯣ ꯅꯪꯒꯤꯁꯨ ꯏꯐꯝꯗ꯫ ꯇꯥꯍꯜꯂꯣ ꯈꯣꯟꯖꯦꯜꯗꯣ, ꯇꯥꯍꯜꯂꯣ ꯏꯐꯝꯗ꯫ ꯄꯤꯕꯤꯔꯣ ꯊꯃꯣꯏꯗꯣ ꯅꯪꯅ꯫ ꯇꯥꯍꯜꯂꯣ ꯈꯣꯟꯖꯦꯜꯗꯣ, ꯇꯥꯍꯜꯂꯣ ꯏꯐꯝꯗ꯫ ꯄꯤꯕꯤꯔꯣ ꯊꯃꯣꯏꯗꯣ ꯅꯪꯅ꯫ ꯉꯥꯏꯕ ꯉꯝꯗꯕ ꯑꯩꯅꯗꯤ ꯂꯣꯟꯅ ꯄꯨꯔꯨꯕꯅꯤ꯫ ꯑꯗꯨꯛ ꯍꯥꯛꯅ ꯅꯪꯁꯨ ꯍꯦꯛꯇ ꯁꯥꯎꯃꯜꯂꯕꯅꯤ ꯍꯥꯏꯕꯤꯒꯦ꯫ ꯑꯩꯁꯨ ꯈꯪꯅ ꯈꯪꯅ ꯑꯗꯨꯝ ꯄꯨꯍꯜꯂꯕꯅꯤ ꯅꯪꯉꯣꯟꯗ꯫ ꯑꯩꯅ ꯄꯥꯝꯖꯕ ꯃꯐꯝꯗ ꯄꯤꯊꯣꯛꯈ꯭ꯔꯕꯗꯣ꯫ ꯍꯨꯔꯥꯟꯕꯤꯗꯤ ꯅꯠꯇꯦꯗ ꯑꯩꯒꯤ ꯊꯃꯣꯏꯗ ꯍꯥꯏꯔꯨꯕꯗ ꯄꯨꯔꯛꯄ ꯃꯥꯅ꯫ ꯏꯁꯥꯅ ꯌꯥꯖꯔꯦ ꯅꯪꯅꯁꯨ ꯂꯥꯟꯗꯦꯗꯣ ꯊꯃꯣꯏ ꯑꯅꯤ ꯍꯨꯔꯥꯟꯕꯕꯨ꯫ ꯑꯍꯤꯡ ꯅꯨꯡꯊꯤꯜ ꯅꯨꯃꯤꯗꯥꯡ ꯇꯨꯝꯕ ꯆꯥꯕ ꯈꯨꯗꯤꯡꯁꯨ ꯂꯩꯃꯤꯟꯅꯖꯔꯒꯦ ꯑꯩꯒ꯫ ꯃꯐꯝ ꯆꯥꯅ ꯊꯝꯖꯜꯂꯣ, ꯄꯤꯔꯣꯗꯅ ꯊꯃꯣꯏꯗꯣ ꯅꯪꯒꯤꯁꯨ ꯏꯐꯝꯗ꯫ ꯇꯥꯍꯜꯂꯨ ꯈꯣꯟꯖꯦꯜꯗꯣ, ꯇꯥꯍꯜꯂꯨ ꯏꯐꯝꯗ, ꯄꯤꯕꯤꯔꯣ ꯊꯃꯣꯏ꯫